랭신비르것이 라무라 굴다 나오라. 이자 토이바 나오라. 혹식디 쿨 여우래. 이자기 허우키바 뿜나마 마시다기디 답나 가우톡나보 혼나라다바니고 이자기 뚜봄나마부터 수업부 야르로이다바니 마팜 마시다디 하나하나 숟가리 이따우바 아무튼 감라로이다바니 나기다막 바바마디 남기나 던지라소 이자우자우는 레이라바니고 마팜마시다 나사 아이부 뽑이럭박이다마 야마 타갈바 풍독자리 이빠번도 강우 탁다 비캄나루가 다로바 부시시부 노홍나나 모폭 아마 방한 비박이다막 한나 하닝아이 레이다나 벤자리 나사나 와삭리부시니 ngasi haiba numit asidagi ipagidamak sama pambom tingjaduna ipabu mayamang soidana sokthokja hamigani mafam masida yawbase nasagi wakhalsi hinmeni khanbagum saning dana sorsu hondokjaba ngamjareda 이빠나 굴라시들 레이리브 콘자 코디막수 이자가 사캉마캉 날라다바니 아두고 나오 자기 싱하나 닝티나 사톡라가네 굴기 이빠 굴락보기 만학다 아무것도 짤러라시 이샤토이바 이따오지라 자기 싱가 닝티나 분나 자미나 크라시고 아두고 아이 거의 아무 분나 이따오이다 짤러라시 호이 있다 아두마이나 떠올수 야예 하이 마마 그리 눈에 거울랑버가 아무것도 따드리 마시고 그다 영나 삿크라바 짜노네 낭부 마이도 엉따 부토로네 하하하 나시디 아탐벌라도 짜라다바니네 하이 마마 그리 희노네 마시기는 비에시고 숭콩 고막들이 마시고 하이 낭기 빠이톡빠신다위도 아무 호락라브로 하하하 낭구 사오라 놈이 파택다 할락바 아두수 야다 떠오리브니바 오 란자리바세 이따 소음 마락롬다 미문에 깐나 라오르가 씨엔마기 콘지엘마 따리바시부 이따 우리 따다브라 이따 하이금다나 또미 나묵다 레이우네 뭐 콜라마디 마싱 마랑웨 거이워 하이 이따 마시디 에코이 마마게 콘지엘이네 마마 이따 옴그실로 마마 거리 눈에 오람 리우마도 혹시디야 마마 바반토 나사 그래 양나 찡긋 사람 라겠고 거리노 그야 듣거냐 찔리버노네 ngay 코네 거리 눈에 아이 거기 와칼다나 사까이나 따나락라가 지엔마기 콘지엘금 따로라가 소음다나 비범마마다 레람레다나 하이 그나노 앙앙 어머나 노쁘기 콘텐 따락 레브시보 까로움다노네 마시디 그다이디 양강노네 마또 까람나 마펌시다 아두가 그리기노 아이나 마하부 핵 부모미국 아시다 타모이세 이놈도 보금나 파월리바 안복센 바호크레네 그야지 싱리바 마쿤 아마다기나 마쿤 아마다 헛헛대나 찌엘리네 마싱아시디 파드디 파게고 능능 ngambra 아이는 ngambra 하이바도 이응나바 따리다나 샤토이바 나마두보 아두다 레이라브라네 아두고 아무까리기노 나 학나 마두다 레블라가 녹드나 레이리바 아두보 이파판타오 아묵다 하니 우비라쿠 아두가 마람 뿌나마 강라니 하이디 이카후부 꼭 토우레다나 와기 하우나비 와락다 사비타나비도 소이드나 오이람바 따리 마시데 마시기는 비에시 까람 톡라가바다 이따 라호에 솜다 찔루 카다 용나 생고다게
ꯆꯦꯜꯂꯨꯅꯦ ꯍꯩ ꯆꯦꯟꯈꯣꯗꯅ ꯍꯧꯖꯤꯛꯁꯨ ꯑꯩꯅ ꯍꯥꯏꯗ꯭ꯔꯣ ꯅꯍꯥꯛꯅ ꯆꯦꯟꯒꯦꯅ ꯆꯦꯟꯕꯗ ꯀꯌꯥꯝ ꯁꯥꯡꯅꯕꯨ ꯂꯩꯁꯤꯈꯣꯝꯕꯤ ꯑꯩꯒꯤ ꯏꯃꯥꯡꯗꯒꯤ ꯆꯦꯟꯒꯅꯤ ꯍꯥꯏꯕꯒꯦ ꯀꯝꯗꯧꯏ ꯈꯪꯉꯕ꯭ꯔꯥ ꯑꯗꯣ ꯑꯁ ꯑꯩꯅ ꯍꯥꯏꯕꯒ ꯇꯧꯕꯒ ꯇꯧꯔꯝꯃꯦꯗꯅ ꯂꯋꯥꯏ ꯂꯨꯇꯣꯟꯒ ꯁꯝꯅꯍ ꯂꯣꯏꯅ ꯀꯦꯟꯕ ꯃꯈꯩ ꯑꯩ ꯑꯁꯤꯕꯨ ꯄꯥꯈꯠꯍꯜꯂꯒ ꯃꯁꯤꯒꯤ ꯅꯨꯄꯤ ꯑꯁꯤꯗꯤꯕ 마기 샤비 따나비시다 또 오하이바시 숭야 핵 야바 거우바 레이테바 하이 마마 năng buta ribrane he 이마 강인 해 땀나 거울수 야바시다 거리도 콘지를 와우리 마크 쑥다 핵다다 바시바 그양 꾸이레게 마코이 마빠나 한와이 비락바디 라오네 욤드닝 티는 짱라가 거리노 거이노도 땀나 따나르 시라오네 해 아이기 마루 이마 따그레네 해 야레니 따그레서 누네 zat크라서 누네 낭보 낭나 사브라 하이바수 사다 눅티 누밋 코딩기 나학나 짝핵 독바가 따나리바도 나테 낭보 아이네쇼 파네얌디 하이리바네바 모두다 무슨 낭나니 사추선다나 레이리바두보 거리노 하이와니다 마마 사비 하이리바시쇼 지바 마칼라마니 마코이기쇼 이몽 마능 레랑가다리바니니 나학나 후제 파락리바도 마차 오이람라바디 마콘다 레호리바 마마 마빠드나 그냥 와제람가니 하이바 나 캉브라 부키바 마차도 시람가니 짱람가니 하이바기 마람 마마타수 캉다 와나 마이삭싱아도부 캉드나 거리슈 뚝자바 ngam다 마콘나두다 마마 마빠니 막 까민나람가다리바니네 마마 아두나 마코이다 와한바 오이나 톡가다리바니 잉어 ngasi haiba namit asidagi sabita na tukadabadina makoy mapa hausikidudi yamna sawi makoy si somi hanuba mali angang di mandre haima yarini tu yarini mama yumda thuna makchatlasila mawi thokiba thawdok pumnamak mahakki loinabigi mafamda tamlammi loinabi mahakso mamitta macha uzabagi mitam lamdraba amakak oibana mapuroibana thangzilakliba khongthang asida mahakna hena dum saruk hena harauk tayamba phaujarame matau sing asibu ubada mama mapa kainabagi maichakna mairi oina chaklaraba naura mekup asidadi nungaibagi pilangtana thumat khiduna tuminna momon tawjaduna leiri isa thoiba lau imagi nakta lau isa wu hek ujaba mikupta 마디네 자막니 카이두나 간자크라바니 세세세 이마 꼰게세 이마 나 자부 루나 떠비우고 이 자부 까리기 루나 떠로이드리바노 ngasi aiba numit asidagi mikup asimakdagi isagi wakandani nangi paba aikhoy anina hinkadawribase 이마 아이비마 sanglaba matam ase nanga paba aikhoy anina imita isa matang uba phangjarabadi kalna kaya aduwani hinjarakhiba adubu ngasidi izana aikhoi ga awabase ubiduna ponglam laroitaba mapuk ama na hongna na pokpire asum nungsikraba isa na hangna adumna hanglakbu hangdi mama oibi ai hakti paima pungningse khangwang khangderene 이마 미컵 아시막다드기 이마부 나사나 ꯑꯄꯣꯛꯄꯤꯅꯤ ꯍꯥꯏꯅ ꯈꯟꯖꯔꯒꯦ ꯅꯆꯥꯗꯤ ꯄꯤꯛꯂꯤꯉꯩꯁꯨ ꯑꯄꯣꯛꯄꯤ ꯏꯃꯥꯕꯨ ꯁꯛ ꯈꯪꯖꯍꯧꯗ꯭ꯔꯦꯗꯣ ꯆꯥꯊꯣꯏꯕ ꯑꯁꯨꯛ ꯃꯄꯣꯛ ꯊꯤꯔꯕ ꯑꯁꯨꯛ ꯇꯣꯜꯂꯕ ꯑꯩꯍꯥꯛ ꯑꯃꯒꯤꯗꯃꯛ ꯏꯃꯥ ꯏꯄꯥ ꯑꯅꯤꯅ ꯑꯁꯨꯝꯅ ꯄꯤꯕꯤꯕ ꯃꯤꯅꯨꯡꯁꯤ ꯑꯁꯤꯅ ꯅꯆꯥꯒꯤ ꯊꯃꯣꯏ ꯑꯁꯤ ꯅꯨꯡꯉꯥꯏꯕꯒꯤ ꯃꯤꯀꯨꯞ ꯀꯌꯥꯇꯅ ꯀꯨꯌꯣꯝꯈ꯭ꯔꯦꯅꯦ ꯑꯕꯣꯛꯄꯤ ꯏꯃꯥ ꯏꯆꯥꯊꯣꯏꯕ ꯃꯄꯥ ꯃꯆꯥ ꯃꯈꯣꯏ ꯑꯍꯨꯝꯒꯤ ꯃꯇꯧꯁꯤꯡ ꯑꯗꯨꯗ ꯅꯥꯀꯜꯗ ꯂꯦꯞꯇꯨꯅ ꯂꯩꯔꯤꯕ ꯖꯤꯂꯥ ꯃꯍꯥꯛꯁꯨ ꯃꯃꯤꯠꯇꯒꯤ ꯄꯤ ꯁꯤꯟꯊꯔꯛꯈꯤꯕ ꯈꯪꯍꯧꯗꯦ ꯃꯥꯋꯤ ꯑꯃꯗꯤ ꯂꯩꯁꯤꯈꯣꯝꯕꯤ ꯑꯅꯤꯅꯁꯨ ꯃꯆꯥꯕꯨ ꯅꯨꯡꯁꯤꯕꯒꯤ ꯃꯇꯧꯁꯤꯡ ꯑꯃꯗꯤ ꯃꯆꯥ ꯑꯣꯏꯕ ꯅꯥꯎꯔꯥ ꯃꯍꯥꯛꯅꯁꯨ ꯃꯃꯥ ꯃꯄꯥꯕꯨ ꯅꯨꯡꯁꯤꯕꯒꯤ ꯄꯨꯛꯅꯤꯡꯒꯤ ꯑꯣꯏꯕ ꯋꯥꯐꯝꯁꯤꯡ ꯊꯝꯅꯔꯕ ꯃꯇꯨꯡ ꯖꯤꯂꯥꯅ ꯏꯇꯥꯎ ꯑꯃꯗꯤ ꯏꯇꯥ ꯂꯣꯏꯅꯅ ꯏꯆꯥ ꯅꯥꯎꯔꯥ ꯅꯈꯣꯏ ꯑꯍꯨꯝꯒꯤ ꯃꯇꯧ ꯑꯁꯤꯕꯨ ꯎꯕꯗ
ꯑꯩꯍꯥꯛꯇꯤ ꯃꯤꯠꯇꯒꯤ ꯄꯤ ꯇꯥꯈꯤꯕ 이상하네 강자우드레다. ꯌꯥꯝꯅ ꯐꯖꯩ. ꯌꯥꯝꯅ ꯅꯨꯡꯁꯤꯅꯩ. ꯑꯗꯨꯝꯅ ꯄꯨꯟꯁꯤ ꯆꯨꯞꯄꯒꯤ ꯑꯣꯏꯅ ꯂꯦꯡꯗꯅ ꯑꯗꯨꯃꯛ ꯂꯩꯕꯤꯌꯨ. ꯅꯇꯥꯎ ꯑꯩꯅꯁꯨ ꯏꯇꯥꯎ ꯑꯃꯗꯤ ꯏꯃꯨꯡꯁꯤꯒꯤꯗꯃꯛ ꯅꯇꯥꯎꯅ ꯍꯤꯡꯂꯤ ꯃꯈꯩꯗꯤ ꯀꯠꯊꯣꯛꯆꯔꯝꯒꯦꯀꯣ. 이따. ꯅꯨꯡꯁꯤꯔꯦ ꯍꯥꯏꯗꯨꯅ ꯈꯟꯖꯔꯤꯕ, ꯌꯥꯖꯔꯦ ꯍꯥꯏꯗꯨꯅꯕꯨ ꯂꯣꯏꯅꯖꯔꯤꯕ ꯑꯩꯒꯤ ꯊꯋꯥꯏꯃꯛꯅꯤ ꯍꯥꯏꯅꯁꯨ ꯈꯜꯂꯗꯅ ꯃꯇꯝ ꯄꯨꯝꯕꯗ ꯀꯠꯊꯣꯛꯆꯔꯤꯕ ꯑꯩꯒꯤ ꯏꯇꯥꯎ ꯉꯍꯥꯛꯅꯤ. 이따오기 이사부 너따오 아이네디 까름는 능시름로 이 만에 하이드나보 이마나보 하이리분 마나보 이리엘라마기 이리엘라마다 너따오드나 쌈이네 하이바기다 먹수니 이따오 하이네 공나리바 이따오 미능실레이바 마빠기 마사디 아두막 마사수 미능실레게니 질라 아이하키 타모이나 리앱나 막타세 ngasi기 nungairaba mikup asigidamak haraugzariba aihaksidagidi mama mapa oiriba nakhoi anina hena haraugzaramgadabadu pukning asina chingsilubada nataw aihakti kayada penjaraba 이따오 뺄래 가시디 나따오 뽕뺀 뺄래 상라바 마땅 그야 시보 와는 렌자락라바 분시에세 ngasi기 놈이 아심 뺀자바 놈이 아시디 아묵다수 도끼들이 놈이 아시금나 놈이 kaya 분시에시는 레이리바 마카이 웬 미륵라바디 미요이 마폭 이코이시 와나리바 뿜나먹 싱아시 미콥 아마 땅 오이라바소 녹한 망나무까니고 이따 레이리바 얌라바 군자 싱아시 락덕이나 합다보 아이나 간자드나 아이나 로이나 잡아 ngasi디 마히얀바 하이브드 오이레네 이따오 톡리바 놈이 타타완 싹 싱아시나 랭리 빠리바 싱아시는 레이리바 마카이디 낭 에이 마룹기 마리아시디 랭든 아드막 묻나이드는 담기시고 마루 이따 asumna nungairaba mikup singasibu hawkhiduna chagising toklaba matung makhoigi khulgi maku oiriba khulakpagi manakta chalamme thongakpa mana oza maside lagiba sibo mawi nattabrane 마니니 오자 질라수 여러기니 아니 싱아시디 사크라야나 파락박이 아이코이 양암보다 구돌 덩기에든 소이드나 락보이는 거니 헤라 오자 모두 오이로이다 모두 오이건이다 너띠 오자 오자나 구돌 덤박이 와펌 너띠 하리부두부 그럼 너 강미리부노 봐 모닝드 누피 무시 여락리네 아도가 안강 누파 마사 mama'i nakal na madakpam chaw na leiba masiyar klib aside. Oja, masida bu kamdaw na sadalo bagi kudol tamba oigadawriban. Kadainoni. Mitsisu kaya nungaitrabanini aisi. Hanta kaukiba miragini ni pamba namita. Hingchaba chawamana. Namit chaba yengkiba namit adudagi adum hawkrabani. Arapa uba ngamdana. Masing marang tawbasi. Oh, atububa. Amukta ning tina yengbiyo po oza. Angang amaga nupi amaga suyarukli haba. Oh, huini. Nupi amaga angang amaga su loinaraklidana. Masidi kudolgi wa oiroidawri oza. Aduni, aina ngasayna oiroi haidra. Oh, adubu aidi udrabnina karam khanguni. Ado nupi asibudi mawi loinabini. Aduga nupa masa asidi amukpo aikogi khullasida ukidrine oza. Aduga mamaya asidasu asuk angang oina dakpham naribasi mama punggi wafamsi kaya thajabdi oide. Isatoiba, lao, babagi nanggal asida kolo lao ni isatoiba. Se, isa waramlani, babang hekpobi lao. Se, yengutu, kulak pagi sana tunga sisu, yaugadawre. Lao, baba pamtarak lagi ko, kolose. Ho, oza, mawi amadi mahaki loinabi asina, angang asibu kaya daluna tawjabagi maong oina, uri ne oza. Oza, aikoy ni jingsin na daba sarasiko. Hoy oza. Yengrosi. Aidi
ꯃꯤꯠꯁꯨ ꯌꯥꯗꯕꯅꯤꯅ ꯃꯤꯠꯇꯨꯝ ꯇꯥꯡꯖꯟꯅꯔ ꯂꯩꯔꯁꯤꯔ ꯈꯪꯗꯦ ꯑꯩꯁ ꯃꯤ ꯌꯧꯁꯤꯜꯂꯛꯑꯀꯥꯟꯁꯤꯗ ꯋꯥꯔꯤ ꯑꯃꯃꯨꯛ ꯍꯧꯔꯛꯑꯦꯅꯦ ꯐꯥꯒꯤ ꯇꯧꯕꯅꯤ ꯁꯦ ꯑꯣꯖꯥ ꯅꯪꯅ ꯃꯔꯣꯜ ꯑꯃ ꯁꯥꯎꯒꯟꯕꯁꯤꯅꯕ ꯀꯩꯝ ꯇꯧꯗꯕ ꯁꯥꯁꯦ ꯍꯥꯏꯗꯤꯀꯣ ꯍꯨꯏ ꯈꯣꯡꯉꯒ ꯂꯩꯁꯟꯅꯔꯁꯤ ꯑꯣꯖा ꯑꯩꯗꯤ ꯈꯣꯡꯕ ꯍꯩꯇꯦ ꯏꯇꯥꯎ ꯅꯪ ꯑꯝꯇ ꯉꯥꯛꯇꯪ ꯃꯣꯏ ꯂꯥꯛꯇ꯭ꯔꯤꯕꯣ ꯈꯣꯡꯖꯤꯟꯅꯔ ꯂꯩꯔꯣꯗꯅ ꯍꯣꯏꯅꯦ ꯑꯣꯖꯥ ꯑꯣꯖꯥꯗꯤ ꯅꯍꯥꯟ ꯃꯈꯩ ꯑꯩꯗꯤ ꯈꯪꯗꯦ ꯂꯧꯁꯤꯡꯕꯨ ꯑꯣꯟꯊꯣꯛꯅ ꯂꯩꯔꯝꯈ꯭ꯔꯦꯅꯦ ꯋꯥꯔꯤ ꯑꯃꯁꯨ ꯉꯥꯡꯗꯅ ꯂꯩ ꯍꯧꯔꯣꯅꯦ ꯈꯣꯡꯕ ꯌꯧꯁꯤꯜꯂꯛꯄꯅ ꯍꯥꯟꯕ ꯇꯥꯔꯦ ꯑꯣꯖꯥ ꯈꯨꯜꯂꯥꯛꯄꯒꯤ ꯊꯣꯡꯉꯥꯛꯄ ꯃꯅꯥꯏ ꯑꯅꯤꯁꯤꯗꯤ ꯀꯌꯥꯗ ꯅꯨꯡꯉꯥꯏꯕ ꯃꯣꯟꯗ ꯑꯃꯗ ꯂꯩꯔꯤꯕꯅꯣ ꯌꯦꯡꯉꯨꯅꯦ ꯍꯣꯏꯅꯦ ꯏꯇꯥꯎ ꯀꯌꯥꯗ ꯅꯨꯡꯉꯥꯏꯅ ꯂꯩꯔꯤꯕꯅꯣꯅꯦ ꯃꯈꯣꯏ ꯑꯅꯤꯒꯤꯁꯤꯗꯤ ꯊꯕꯛ ꯑꯣꯏꯅ ꯁꯟꯗ꯭ꯔꯤꯁꯨ ꯇꯥꯕ ꯋꯥꯈꯜꯁꯨ ꯑꯋꯥꯕ ꯃꯆꯦꯠ ꯑꯃꯠꯇ ꯌꯥꯎꯗꯅ ꯅꯨꯡꯉꯥꯏ ꯋꯥꯈꯜꯗ ꯇꯥꯎꯔꯒ ꯂꯩꯕ ꯅꯨꯡꯕꯨ ꯅꯨꯡꯉꯥꯏꯒꯗꯕ ꯃꯥꯜꯂꯤꯅꯦ ꯏꯇꯥꯎꯒꯤꯁꯤ ꯈꯨꯜꯂꯥꯛꯄꯒꯤ ꯊꯣꯡꯉꯥꯛꯂꯣꯏ ꯑꯣꯏꯅꯒ ꯊꯧ ꯄꯨꯗꯨꯅ ꯂꯩꯔꯁꯤ ꯍꯥꯏꯔꯛꯀꯗꯕ ꯃꯥꯜꯂꯤꯀꯣ ꯍꯥꯏꯒꯦ ꯈꯜꯂꯝꯃꯤꯅꯤꯅꯦ ꯏꯇꯥꯎ ꯃꯗꯨꯝꯅ ꯇꯧꯔꯕꯗꯤ ꯑꯩꯈꯣꯏ ꯑꯅꯤ ꯎꯃꯪ ꯆꯠꯇꯨꯅ ꯁꯗꯥꯜꯂꯨꯗ꯭ꯔꯕꯁꯨ ꯅꯨꯡꯉꯥꯏꯅ ꯑꯩꯈꯣꯏ ꯑꯅꯤꯒꯤ ꯅꯨꯄꯤ ꯑꯉꯥꯡꯒ ꯋꯥꯍꯟꯗꯕ ꯌꯥꯔꯗꯧꯕꯅꯤꯅꯦ ꯏꯇꯥꯎ ꯑꯣ ꯑꯩꯈꯣꯏ ꯃꯄꯥꯗꯤ ꯁꯨꯡꯌꯥ ꯌꯥꯔꯣꯏꯗ ꯀꯔꯤꯅꯣꯅꯦ ꯃꯃꯥ ꯍꯣ ꯆꯥꯟꯅꯔꯣꯏ ꯍꯥꯏꯖꯕꯅꯦ ꯀꯌꯥꯗꯅꯣ ꯌꯦꯡꯉꯨꯅꯦ ꯑꯉꯥꯡꯒꯤ ꯃꯃꯥꯡ ꯑꯁꯤꯗ ꯑꯩꯁꯤꯕꯨ ꯍꯦꯛꯇ ꯆꯪꯉꯠꯍꯥꯜꯂꯦꯕ ꯀꯩ ꯅꯨꯄꯤꯅꯦꯒꯦ ꯃꯁꯤꯕꯣ ꯑꯩꯈꯣꯏꯗꯤ ꯑꯁꯦꯡꯕ ꯍꯥꯏꯖꯕ ꯌꯥꯔꯦ ꯌꯥꯔꯦ ꯅꯪꯕꯨ ꯑꯩꯉꯣꯟꯗꯕꯨ ꯅꯣꯡꯃꯇ ꯃꯁꯤꯃ ꯇꯧꯕꯗ ꯃꯁꯤꯃ ꯐꯩ ꯍꯥꯏꯕ ꯌꯥꯎꯈ꯭ꯔꯕ꯭ꯔꯥ ꯅꯪꯅ ꯍꯥꯏꯕꯕꯨ ꯑꯗꯨ ꯇꯧꯏꯒ ꯑꯗꯥ ꯇꯧꯏꯒ ꯃꯁꯤꯇꯅꯤ ꯑꯉꯥꯡꯒꯤ ꯃꯃꯥꯡꯁꯤꯗꯀꯣ ꯑꯩ ꯌꯥꯝꯅ ꯉꯥꯡꯅꯤꯡꯗꯦꯀꯣ ꯅꯨꯄꯤ ꯃꯈꯣꯏ ꯃꯄꯥꯅ ꯍꯥꯏꯔꯤꯕ ꯁꯤꯡꯗꯨꯕꯨ ꯅꯠꯇꯦ ꯑꯩꯅ ꯍꯥꯏꯒꯦ ꯌꯥꯎꯅ ꯍꯥꯏꯈꯤꯕ꯭ꯔꯥꯅꯦ ꯍꯥꯏꯒꯦ ꯌꯥꯎꯅ ꯍꯥꯏꯗꯨꯃꯠꯇꯗ ꯌꯥꯔꯦ ꯌꯥꯔꯦ ꯅꯨꯄꯤ ꯍꯥꯏꯕ ꯖꯥꯠ ꯑꯁꯤꯗꯤ ꯑꯉꯥꯡ ꯍꯥꯏꯕ ꯂꯩꯇꯦ ꯑꯍꯜ ꯍꯥꯏꯕ ꯂꯩꯇꯦ ꯅꯨꯄꯤ ꯍꯥꯏꯕ ꯑꯁꯤꯗ ꯄꯨꯂꯞ ꯍꯦꯛꯇ ꯁꯝꯅꯔꯕꯅꯤ ꯑꯉꯥꯡꯒꯤ ꯃꯥꯡꯁꯤꯗ ꯃꯥꯅꯒ ꯑꯆꯨꯝꯕꯒ ꯁꯛꯑꯦꯃꯤ ꯑꯩ ꯌꯥꯝꯅ ꯍꯥꯏꯅꯤꯡꯗ꯭ꯔꯦ ꯁ꯭ꯋꯥꯏꯁꯤ ꯅꯨꯄꯤꯒꯗꯤ ꯂꯩꯇꯦꯀꯣ ꯍꯣꯔꯦꯟ ꯌꯨꯝꯗ ꯌꯧꯈꯤꯁꯅꯨ ꯑꯩꯁꯦ ꯆꯪꯉꯥꯔ ꯍꯦꯛꯇ ꯍꯥꯠꯂꯦꯕ ꯍꯣ ꯂꯩꯗꯤ ꯂꯩꯇ꯭ꯔꯕ ꯃꯥꯜꯂꯦ ꯍꯥꯏꯕꯨ ꯍꯥꯏꯔꯝꯕꯗꯤ ꯁꯝ ꯈꯔ ꯌꯥꯎꯔꯤꯕ ꯑꯁꯤ ꯂꯣꯏꯅ ꯐꯣꯏꯗꯠꯇꯅ ꯁꯤꯡꯖꯨ ꯁꯥꯔꯝꯅꯤꯗ ꯑꯩ ꯅꯨꯄꯤ ꯆꯪꯂꯦꯟꯒ ꯌꯧꯕ ꯉꯝꯖꯔꯔꯣꯏ ꯑꯗꯨꯗꯤ ꯃꯈꯣꯏ ꯃꯄꯥꯅ ꯑꯗꯨꯒ ꯑꯆꯨꯝꯕ ꯁꯥꯔꯕꯅꯤꯅ ꯑꯩ ꯃꯔꯝꯗꯣ ꯍꯥꯏꯖꯔꯒꯦꯀꯣ ꯏꯇꯥ ꯂꯩꯁꯤ ꯈꯣꯝꯕꯤ ꯍꯥꯏꯕꯤꯌꯨ ꯍꯥꯏꯕꯤꯌꯨ ꯅꯇꯥꯎ ꯑꯩꯁꯨ ꯉꯁꯥꯏꯗꯒꯤ ꯏꯇꯥ ꯑꯃꯗꯤ ꯏꯇꯥꯎꯒꯤ ꯃꯔꯩꯁꯤ ꯇꯥꯖꯔꯤꯕꯅꯤꯗ ꯑꯣꯟꯊꯣꯛꯅꯕ ꯅꯨꯡꯉꯥꯏꯈ꯭ꯔꯦ ꯏꯆꯥ ꯅꯥꯎꯔꯥ ꯅꯪ ꯄꯥꯕꯒ ꯏꯃꯥꯒꯁꯦ ꯂꯨꯅ ꯇꯧꯕꯤꯒꯗꯕꯅꯤꯀꯣ ꯌꯦꯡꯉꯨ ꯃꯈꯣꯏ ꯑꯅꯤꯒꯤ ꯀꯨꯝꯍꯩꯁꯤ ꯑꯩꯈꯣꯏꯅꯤ ꯑꯗꯨꯝ ꯌꯦꯡꯁꯤꯀꯣ ꯍꯥꯏꯌꯨꯅꯦ ꯃꯁꯤꯒꯤ ꯅꯨꯄꯤꯁꯤꯗꯤ ꯄꯨꯔꯥ ꯉꯥꯎꯔꯦꯗꯅ ꯀꯩꯁꯨ ꯂꯩꯇꯕ ꯋꯥ ꯑꯁꯤꯗꯒ ꯃꯍꯥꯛꯅ ꯃꯁꯥꯁꯤ ꯍꯦꯛ ꯀꯟꯊꯤ ꯊꯣꯛꯄ ꯃꯈꯩ ꯁꯥꯎꯔꯤꯕ ꯑꯁꯤꯕꯨ ꯑꯣꯟꯊꯣꯛꯄꯅꯤꯗ ꯃꯁꯤꯗ ꯁꯟꯇ꯭ꯔꯤ ꯑꯣꯏꯕ ꯇꯥꯔꯕꯗꯤ ꯃꯈꯣꯏ ꯑꯅꯤꯅ ꯍꯨꯏ ꯈꯣꯡꯕ ꯍꯩꯔꯤꯕ ꯑꯁꯨꯝꯅ ꯍꯩꯇꯕꯁꯨ ꯌꯥꯔꯣꯏ ꯏꯌꯥ ꯌꯦꯡꯉꯨꯅꯦ ꯑꯆꯨꯝꯕꯅꯤ ꯑꯗꯨꯅ ꯅꯪꯗꯤ ꯍꯨꯏ ꯈꯣꯡꯕꯁꯨ ꯍꯩꯇꯦ ꯃꯇꯧ ꯀꯔꯝꯅ ꯅꯍꯥꯛꯅ ꯑꯣꯏꯒꯦ ꯈꯜꯂꯕꯁꯨ ꯑꯣꯏꯒꯗꯧꯔꯤꯕ ꯍꯥꯏꯌꯨ ꯅꯪꯉꯣꯟꯗ ꯈꯨꯜꯂꯥꯛꯄꯒꯤ ꯁꯟꯊꯤ ꯑꯣꯏꯕ ꯃꯇꯝꯗ ꯀꯅꯥꯅ ꯍꯨꯏ ꯈꯣꯡꯕ ꯍꯩꯇ꯭ꯔꯕꯗꯤ ꯑꯣꯏꯕ ꯌꯥꯗꯦ ꯍꯥꯏꯔꯛꯂꯤꯕ ꯍꯥꯏꯕ ꯍꯥꯏꯇꯕꯒꯤ ꯋꯥ ꯉꯥꯛꯇꯁꯨ ꯇꯣꯛꯄꯤꯈꯣ ꯃꯈꯣꯏ ꯄꯥꯕꯨꯡ ꯃꯁꯤꯗ ꯈꯨꯗꯝ ꯑꯣꯏꯅ ꯏꯆꯥꯎ ꯆꯥꯎꯅ ꯎꯠꯇꯨꯅ ꯂꯩꯔꯤꯕꯁꯤꯗꯤ ꯏꯇꯥꯎ ꯃꯁꯤꯒꯤ ꯃꯔꯩꯁꯤꯗꯗꯤ ꯏꯇꯥꯎ ꯃꯥꯏꯊꯤꯔꯅꯤꯍꯦ ꯏꯇꯥꯅ ꯑꯗꯨꯝ ꯆꯨꯝꯒꯦꯔꯥ ꯂꯥꯟꯒꯦꯔꯥ ꯑꯗꯨꯃꯛ ꯉꯝꯈ꯭ꯔꯒꯅꯤ ꯃꯃꯥ ꯑꯩꯁꯤ ꯋꯥꯅꯒ ꯋꯥꯕꯅꯦ ꯋꯥ ꯀꯌꯥ ꯉꯥꯡꯅꯤꯡꯕ ꯑꯣꯏꯗꯦꯀꯣ ꯑꯗꯨꯗꯤ ꯉꯥꯡꯕꯤꯔꯨꯔꯅꯨ ꯐꯔꯦꯅꯦ ꯌꯥꯔꯦ ꯑꯗꯣ ꯑꯔꯣꯏꯕ ꯑꯣꯏꯅ ꯏꯁꯥ ꯊꯣꯏꯕꯒꯤ ꯃꯥꯡꯁꯤꯗ ꯑꯃꯨꯛꯇꯪ ꯍꯨꯏꯁ ꯂꯥꯎꯅ ꯍꯧꯅ ꯈꯣꯡꯕꯤꯔꯝꯃꯨꯗꯅ ꯉꯥꯏꯔꯣꯏꯗꯧꯔꯤꯗ ꯃꯃꯥ ꯅꯪꯁꯦ ꯅꯍꯥꯛꯀꯤꯁꯤ ꯃꯇꯝ ꯄꯨꯝꯅꯃꯛꯇ
ꯅꯪꯅ ꯉꯝꯖꯔꯒ ꯄꯦꯟꯖꯕ ꯍꯥꯏꯕꯗꯨ ꯍꯦꯛ ꯑꯣꯏꯗꯀꯣ ꯃꯃꯥ ꯀꯌꯥꯗꯗꯤ ꯌꯦꯡꯕ ꯅꯨꯡꯉꯥꯏꯔꯤꯁꯦ ꯃꯈꯥꯖꯥꯏꯁꯦ ꯀꯥꯂꯦꯟꯒꯤ ꯍꯩꯈꯥ ꯑꯃꯨꯟꯕꯒꯨꯝꯅ ꯉꯛꯁꯪ ꯉꯥꯡꯖꯜꯂꯛꯏꯅꯦ ꯏꯀꯥꯏꯔꯤꯕ ꯍꯥꯏꯕꯗꯨꯔꯣ ꯃꯈꯣꯏ ꯃꯄꯥ ꯏꯇꯥꯎ ꯃꯁꯤ ꯌꯧꯔꯕꯗꯤ ꯏꯇꯥꯎ ꯏꯁꯥꯅ ꯃꯥꯏꯊꯤꯖꯔꯦꯅ ꯈꯟꯕꯤꯔꯣꯅꯦ ꯏꯁꯥ ꯊꯣꯏꯕ ꯅꯪꯒꯤ ꯅꯄꯥꯁꯦ ꯃꯊꯧꯅꯥꯕꯨꯗꯤ ꯌꯥꯝꯅ ꯂꯩꯖꯕꯅꯤ ꯑꯗꯨꯕꯨꯅꯦ ꯃꯍꯥꯛꯀꯤ ꯑꯁꯣꯟꯕ ꯍꯥꯏꯔꯒꯗꯤ ꯍꯨꯏ ꯈꯣꯡꯕ ꯍꯩꯇꯕꯁꯤꯅꯤ ꯃꯆꯤꯟꯗꯤ ꯏꯆꯥꯎ ꯍꯦꯛ ꯆꯥꯎꯕ ꯃꯈꯩ ꯏꯇꯥꯎ ꯍꯥꯏꯒꯨꯝꯗꯅ ꯏꯇꯥꯎꯒꯤ ꯆꯤꯟꯁꯤꯗꯤ ꯅꯍꯥꯟꯈꯩꯕꯨ ꯈꯟꯕꯨ ꯈꯟꯖꯤꯜꯂꯨꯗꯦꯅꯦ ꯑꯩꯗꯤ ꯃꯨꯟꯅꯕꯨ ꯌꯦꯡꯂꯨꯗꯦ ꯆꯤꯡꯗꯨꯝꯃꯨꯛ ꯆꯥꯎꯔꯝꯃꯤꯍꯦ ꯏꯇꯥꯎ ꯌꯥꯝ ꯍꯥꯏꯖꯜꯂꯛꯀꯅꯨꯗ ꯑꯩ ꯁꯨꯝ 이까이살이 있다. 아이씨.